ꯍꯥꯏ ꯃꯌꯥꯝ, ꯉꯁꯤꯒꯤ ꯕ꯭ꯂꯣꯒꯁꯤꯗ ꯃꯌꯥꯝꯕꯨ ꯇꯔꯥꯝꯅ ꯑꯣꯛꯆꯔꯤ꯫ 6K ꯌꯧꯒꯗꯕ ꯌꯥꯝꯗ꯭ꯔꯦ ꯑꯩꯒꯤ ꯄꯦꯖꯁꯦ꯫ ꯃꯌꯥꯝ ꯑꯩꯒꯤ ꯄꯦꯖꯁꯤꯗ ꯐꯣꯂꯣ ꯇꯧꯕꯤꯗꯨꯅ ꯑꯩꯒ ꯀꯅꯦꯛꯇꯦꯠ ꯂꯩꯕꯤꯌꯨ꯫ ꯑꯗꯣ ꯉꯁꯤ ꯑꯩꯒꯤ ꯕ꯭ꯂꯣꯒꯁꯦ, ꯑꯩ ꯉꯁꯤ ꯀꯣꯂꯦꯖꯇ ꯆꯠꯂꯤ꯫ ꯉꯁꯤ ꯑꯩꯒꯤ ꯚꯥꯏꯚꯥ ꯑꯦꯛꯖꯥꯝ ꯂꯩ꯫ ꯑꯗꯣ ꯑꯩ ꯀꯣꯂꯦꯖꯇ ꯆꯠꯀꯦ ꯍꯥꯏꯅ ꯊꯣꯛꯂꯛꯑꯦ꯫ ꯂꯝꯕꯤꯗ ꯌꯧꯔꯦ, ꯒꯥꯔꯤ ꯇꯣꯡꯉꯅꯤ꯫ ꯑꯗꯨꯒ ꯄꯨꯡ 11 AMꯗ ꯑꯩꯒꯤ ꯚꯥꯏꯚꯥꯒꯤ ꯀ꯭ꯂꯥꯁꯁꯦ ꯍꯧꯗꯣꯏꯅꯤ꯫ ꯁꯣ ꯃꯌꯥꯝ ꯆꯠꯁꯤ ꯂꯥꯛꯑꯣ꯫ ꯉꯁꯤ ꯀꯣꯂꯦꯖꯇ ꯆꯠꯂꯒ ꯐ꯭ꯔꯦꯟ ꯃꯌꯥꯝ ꯑꯃꯁꯨ ꯎꯅꯔꯅꯤ, ꯐ꯭ꯔꯦꯟ ꯃꯌꯥꯝ ꯑꯃꯒꯁꯨ ꯋꯥꯔꯤ ꯁꯥꯟꯅꯔꯅꯤ꯫ ꯑꯗꯣ ꯅꯨꯡꯁꯥꯁꯨ ꯌꯥꯝ ꯁꯥꯏ, ꯉꯁꯤꯁꯦ ꯌꯥꯝ ꯑꯣꯂꯥꯡꯒꯗꯧ ꯃꯥꯜꯂꯤ, ꯈꯪꯗꯦ꯫ ꯑꯥꯗ ꯒꯥꯔꯤ ꯂꯩꯔꯦ, ꯒꯥꯔꯤꯁꯤꯗ ꯇꯣꯡꯗꯣꯏꯅꯤ, ꯁ꯭ꯇꯦꯟꯁꯤꯗ꯫ ꯑꯁꯤꯒꯩ ꯇꯣꯡꯉꯒ ꯚꯥꯅꯨꯒꯥꯁ ꯐꯥꯎ ꯆꯠꯂꯅꯤ, ꯑꯗꯨꯗꯒꯤ ꯃꯧꯂꯣꯏ ꯕꯖꯥꯔ ꯆꯠꯇꯣꯏꯅꯤ꯫ ꯑꯩꯅ ꯆꯠꯇꯣꯏ ꯃꯐꯝꯁꯦ ꯃꯃꯤꯡ ꯃꯧꯂꯣꯏ ꯕꯖꯥꯔ ꯀꯧꯔꯤ꯫ ꯒꯥꯔꯤꯁꯤꯗ ꯏꯇꯣꯝꯇꯅꯤ ꯆꯠꯂꯤꯁꯦ꯫ ꯌꯥꯝ ꯅꯨꯡꯉꯥꯏ ꯆꯠꯂꯤ꯫ ꯉꯁꯥꯏꯒꯤ ꯁ꯭ꯇꯦꯟꯁꯤꯗ ꯆꯦꯟꯖ ꯇꯧꯅ ꯑꯃꯨꯛꯀ CNG ꯑꯃꯗ ꯐꯝꯃꯦ ꯍꯧꯖꯤꯛ꯫ ꯃꯤ ꯂꯥꯛꯄ, ꯄꯦꯁꯦꯟꯖꯔ ꯂꯥꯛꯄ ꯉꯥꯏꯔꯤ꯫ ꯀ꯭ꯂꯥꯁ ꯇꯧꯈꯤꯕ ꯈꯪꯗꯦ, ꯑꯩꯅ ꯆꯠꯄ ꯆꯠꯄꯗ ꯊꯦꯡꯉꯦ ꯈꯔ ꯇꯧꯔꯤꯁꯦ꯫ ꯃꯤ ꯂꯥꯛꯇ꯭ꯔꯤ, ꯀꯅꯥꯝꯐꯥꯎ ꯂꯥꯛꯇ꯭ꯔꯤ꯫ ꯐꯝꯅ ꯂꯩꯔꯦ ꯍꯧꯖꯤꯛ꯫ ꯁꯣ ꯑꯩ ꯍꯧꯖꯤꯛ ꯀꯩꯅꯣ, ꯒꯥꯔꯤꯗꯩ ꯀꯨꯝꯅ ꯀꯣꯂꯦꯖꯇ ꯌꯧꯔꯦ꯫ ꯑꯗꯨ ꯀꯣꯂꯦꯖꯇ ꯉꯥꯏꯍꯥꯛ, ꯃꯈꯣꯡꯅ ꯉꯥꯏꯍꯥꯛ ꯆꯠꯄ ꯇꯥꯏ꯫ ꯑꯗꯨ ꯃꯈꯣꯡꯅ ꯆꯠꯂꯤ꯫ ꯐ꯭ꯔꯦꯟ ꯃꯌꯥꯝꯅ ꯐꯣꯟ ꯇꯧꯔꯛꯏ ꯂꯣꯏꯔꯦ, "ꯅꯪ ꯍꯧꯖꯤꯛꯐꯥꯎ ꯂꯥꯛꯇ꯭ꯔꯤꯕ?" ꯍꯥꯏꯅ꯫ ꯑꯗꯣ ꯑꯩ ꯌꯧꯗꯣꯔꯦ꯫ ꯌꯧꯔꯒ ꯑꯩ ꯐ꯭ꯔꯦꯟ ꯃꯌꯥꯝꯁꯦ ꯑꯩꯒꯤ ꯕ꯭ꯂꯣꯒꯇ ꯌꯥꯔꯗꯤ ꯍꯥꯄꯛꯀꯅꯤ꯫ ꯑꯗꯣ ꯀ꯭ꯂꯥꯁ ꯍꯧꯈ꯭ꯔꯕ ꯈꯪꯗꯦ꯫ ꯑꯗꯣ ꯑꯣꯀꯦ, ꯑꯩ ꯀꯣꯂꯦꯖꯀꯤ ꯚ꯭ꯌꯨ ꯌꯦꯡꯍꯜꯂꯛꯀꯦ, ꯂꯝꯕꯤ꯫ ꯁꯤꯅꯤ ꯑꯩꯈꯣꯏꯒꯤ ꯀꯣꯂꯦꯖ ꯒꯦꯠ꯫ ꯁꯤꯗꯒꯤ ꯆꯪꯗꯣꯏꯅꯤ ꯃꯅꯨꯡꯗ ꯑꯩꯈꯣꯏꯒꯤ ꯀꯣꯂꯦꯖ꯫ ꯑꯩꯈꯣꯏ ꯀꯣꯂꯦꯖꯀꯤ ꯃꯃꯤꯡꯁꯦ ꯃꯧꯂꯣꯏ ꯕꯖꯥꯔ ꯒꯣꯚ ꯋꯨꯃꯦꯟꯁ ꯀꯣꯂꯦꯖꯅꯤ꯫ ꯑꯩ ꯋꯨꯃꯦꯟꯁ ꯀꯣꯂꯦꯖꯇ ꯇꯝꯃꯤ꯫ ꯁꯤ ꯑꯩꯈꯣꯏ ꯀꯣꯂꯦꯖꯀꯤ ꯃꯅꯨꯡꯒꯤ ꯚ꯭ꯌꯨ꯫ ꯑꯦꯛꯖꯥꯝ ꯊꯥꯅꯔꯤ, ꯑꯗꯨꯅ ꯀꯣꯂꯦꯖꯇ ꯃꯤ ꯂꯩꯇꯦ꯫ ꯁꯤ ꯑꯩꯈꯣꯏ ꯀꯣꯂꯦꯖ꯫ ꯁꯤ ꯕꯤꯜꯗꯤꯡꯁꯤꯗꯅꯦ ꯑꯩꯅ ꯇꯝꯃꯤꯁꯦ꯫ ꯀ꯭ꯂꯥꯁ ꯍꯧꯈ꯭ꯔ ꯃꯥꯜꯂꯦ, ꯏꯃꯥꯟꯅꯕꯤ ꯂꯣꯏ ꯀꯥꯈ꯭ꯔꯦ꯫ ꯁꯣ ꯑꯩ ꯈꯤꯇꯪ ꯇꯥꯡꯅ ꯆꯠꯂꯅꯤ꯫ ꯐꯔꯦ, ꯑꯗꯨꯗꯤ ꯀ꯭ꯂꯥꯁ ꯂꯣꯏꯔꯒ ꯑꯣꯏꯅ ꯎꯅꯔꯁꯤ ꯃꯌꯥꯝ꯫ ꯀ꯭ꯂꯥꯁ ꯂꯣꯏꯅ ꯀꯣꯂꯦꯖꯀꯤ ꯁꯤ ꯃꯐꯝꯗ ꯆꯠꯂꯤ꯫ আমার এক বান্ধবী। হাই। ভালো আছো সবাই? ꯅꯨꯡꯉꯥꯏꯔꯤꯕꯣ? ꯅꯨꯡꯉꯥꯏꯔꯤ꯫ ꯍꯥꯏ꯫ ꯑꯩꯈꯣꯏ ꯍꯧꯖꯤꯛ ꯊꯤꯟꯕ ꯂꯣꯏꯅ ꯌꯨꯝꯗ ꯍꯟꯅꯤꯡꯉꯥꯏ ꯇꯧꯔꯤ꯫ ꯂꯣꯏꯔꯦ ꯃꯌꯥꯝ꯫ ꯁꯣ, ꯑꯩꯈꯣꯏ ꯀꯣꯂꯦꯖꯁꯦ ꯌꯥꯝ ꯆꯥꯎꯗꯦ, ꯄꯤꯛꯄꯅꯤ ꯑꯗꯨꯝ꯫ ꯁꯣꯝꯗ ꯑꯇꯩ ꯗꯤꯄꯥꯔꯠꯃꯦꯟ ꯂꯩ꯫ মরবে তুই, মরবে। ইয়া, ইয়া, ইয়া। এই ভালো করে চেহারা দেখা, চেহারা দেখা ভালো করে। ওগুলো ফ্রেম নিতে। চুর, চুর। ওই দেখ আমি কিতা করলাম। আচ্ছা, আইছি আমরা। আমি আর করাইয়া তো রাখছি, উঠে বসি। আচার। ও। দে বে, আরো দে। ওটা। আমি টু প্রেগনেন্ট। তিনোগুর লাগি এনে বাটি আনছি। ও, তিনটা ইয়র ফ্লেভারের। ভিডিও করতে দেখে তোমাকে একটা দিচ্ছি, দাও। Thank you, thank you. ꯃꯌꯥꯝ, ꯑꯩ ꯍꯧꯖꯤꯛ ꯌꯨꯝꯗ ꯒꯥꯔꯤꯗꯒꯤ ꯀꯨꯝꯊꯅ ꯌꯨꯝꯒꯤ ꯂꯝꯕꯤꯗ ꯆꯠꯂꯤ꯫ ꯑꯗꯣ ꯃꯌꯥꯝ, ꯑꯩꯒꯤ ꯉꯁꯤꯒꯤ ꯕ꯭ꯂꯣꯒꯁꯦ ꯀꯃꯥꯏꯅ ꯇꯧꯒꯦ ꯑꯗꯣ ꯃꯌꯥꯝ ꯀꯣꯃꯦꯟꯇ ꯍꯥꯏꯕꯤꯔꯛꯑꯣ꯫ ꯑꯩ ꯍꯧꯖꯤꯛ ꯌꯨꯝꯗ ꯆꯠꯂꯒ ꯔꯦꯁ ꯇꯧꯔꯅꯤ꯫ ꯑꯍꯥꯟꯕꯗ ꯐ꯭ꯔꯦꯁ ꯑꯣꯏꯔꯅꯤ, ꯑꯗꯨꯒ ꯔꯦꯁ ꯇꯧꯔꯅꯤ꯫ ꯑꯗꯣ ꯃꯌꯥꯝ, ꯉꯁꯤꯒꯤ ꯕ꯭ꯂꯣꯒ ꯑꯩ ꯁꯤꯒ ꯂꯣꯏꯁꯤꯟꯖꯔꯦ꯫ ꯑꯣꯀꯦ, ꯇꯥꯇꯥ, ꯕꯥꯏ꯫